ꯌꯥꯔꯦ ꯏꯕꯨꯡꯉꯣ꯫ ꯀꯃꯥꯏꯅ ꯇꯧꯔꯤꯅꯣ? ꯎꯏ ꯇꯧꯋꯦ ꯃꯥ ꯏꯔꯦ꯫ ꯅꯪꯒꯤ ꯇꯦꯛꯄꯒꯤ ꯑꯣꯏꯔꯝꯗ꯭ꯔꯥ? Morning guys, welcome back to my channel. ꯃꯌꯥꯝ ꯅꯨꯡꯉꯥꯏꯕꯤꯔꯦꯅ ꯈꯜꯂꯤ꯫ ꯍꯧꯖꯤꯛ ꯑꯌꯨꯛꯀꯤ ꯄꯨꯡ 8:30 ꯇꯥꯔꯦ꯫ ꯑꯩꯅ ꯆꯠꯂꯤꯁꯤꯅ ꯑꯩ ꯅꯨꯄꯤꯒꯤ ꯃꯥꯒꯤ ꯒꯣꯜ ꯕ꯭ꯂꯦꯗꯔꯗ ꯅꯨꯡ ꯂꯩꯕꯗꯣ, ꯑꯗꯨꯗꯣ ꯑꯊꯨꯕꯤꯗ ꯂꯧꯊꯣꯛꯅꯅꯕ ꯍꯧꯖꯤꯛ ꯁꯤꯖꯗ OPD ticket ꯀꯛꯎꯒꯦꯅ ꯆꯠꯂꯤꯅꯦꯕꯀꯣ꯫ ꯍꯣꯔꯦꯟ ꯄꯨꯡ 12ꯒꯤ OPD ꯌꯦꯡꯒꯗꯕ꯫ ꯑꯗ ꯑꯩꯅ ꯍꯧꯖꯤꯛ ꯈꯛꯇ ꯐꯣꯟ ꯇꯧꯔꯨꯕ ꯀꯥꯟꯗ ꯃꯣꯏ ꯍꯥꯏꯗꯤ OPD ticket ꯊꯥꯕ ꯍꯧꯔꯦꯅ ꯍꯥꯏꯔꯛꯄ꯫ ꯑꯗꯨꯅ ꯍꯣꯔꯦꯟ ꯌꯦꯡꯉꯝꯗꯥꯏꯗ ꯆꯠꯄ ꯇꯥꯔꯒ, ꯍꯥꯏꯗꯤ ꯆꯠꯂꯒ ꯀꯛꯎꯔꯒꯗꯤ ꯉꯁꯤ ꯐꯪꯗꯕꯁꯨ ꯌꯥꯏꯕꯀꯣ, ꯃꯣꯏ ꯂꯤꯃꯤꯇꯦꯠ ꯁꯤꯠ ꯑꯣꯏꯔꯝꯃꯒꯗꯤ꯫ ꯑꯗꯣ ꯑꯩꯗꯤ ꯉꯁꯤꯁꯦ ꯑꯦꯛꯖꯥꯃꯤꯅꯦꯁꯟ ꯗ꯭ꯌꯨꯇꯤꯁꯨ ꯂꯩꯕ ꯄꯨꯡ 1ꯗꯒꯤ, ꯑꯗꯨꯅ ꯑꯩꯗꯤ ꯐꯔꯛ ꯇꯥꯔꯦ꯫ ꯑꯗꯨꯅ ꯑꯩꯈꯣꯏ ꯕꯥꯒ ꯑꯣꯏꯅ ꯆꯠꯂꯣꯅ ꯍꯥꯏꯔꯦꯕ꯫ ꯑꯗꯨꯅ ꯐꯠ ꯂꯥꯎꯅ ꯗꯣꯛꯇꯔꯗꯣ ꯀꯟꯁꯜ ꯇꯧꯊꯣꯛꯑꯒ ꯂꯧꯊꯣꯛꯇꯨ ꯂꯩꯔꯕꯅꯤꯅ ꯀꯣ, ꯐꯠ ꯂꯥꯎꯅ ꯂꯧꯊꯣꯛꯑꯒꯗꯤ, ꯍꯥꯏꯗꯤ ꯃꯗꯨꯅ ꯃꯔꯝ ꯑꯣꯏꯔꯒ, ꯍꯥꯏꯗꯤ ꯉꯁꯥꯏꯒꯤ ꯆꯥꯛꯈꯥꯎ ꯁꯥꯒꯠꯂꯤꯗꯣ ꯑꯣꯏꯕ ꯇꯥꯔꯗꯤ ꯂꯧꯊꯣꯛꯑꯒꯗꯤ ꯈꯔꯗꯤ ꯔꯤꯂꯦꯛꯁꯇꯤ ꯐꯪꯒꯅꯤꯅ, ꯑꯗꯨꯅ ꯊꯨꯅ ꯂꯧꯊꯣꯛꯄꯅꯁꯨ ꯄꯥꯝꯃꯕꯀꯣ꯫ ꯄꯥꯔꯀꯤꯡ ꯇꯧꯁꯜꯂꯝꯃꯦ꯫ ꯃꯤ ꯌꯥꯝꯕꯤꯔꯝꯗꯕꯀꯣ꯫ ꯁꯦꯟꯅꯕ ꯈꯔ ꯉꯟꯅ ꯐꯪꯉꯗꯤ ꯐꯅꯤ꯫ ꯅꯣꯡꯕꯨ ꯆꯨꯗꯣꯏꯔꯥ ꯀꯩꯅꯣꯝ ꯇꯧꯔꯤꯅꯦ꯫ ꯑꯗꯨꯅ ꯍꯌꯦꯡ ꯇꯧꯕ ꯍꯥꯏꯔꯁꯨ, ꯍꯪꯆꯤꯠ ꯇꯧꯕ ꯍꯥꯏꯔꯁꯨꯀꯣ, ꯅꯨꯃꯤꯠ ꯑꯃ ꯑꯐꯕ ꯑꯃ ꯌꯦꯡꯉ ꯑꯗꯨꯝ ꯇꯧꯊꯣꯛꯑꯒꯦꯕꯀꯣ꯫ ꯑꯩꯒꯤ OPDꯒꯤ ꯇꯣꯀꯟ ꯅꯝꯕꯔ ꯀꯣ, ꯑꯩꯗꯤ ꯈꯪꯗꯕꯅꯤꯅ ꯑꯥꯗ ꯃꯣꯏ ꯀꯥꯎꯟꯇꯔꯁꯤꯗ ꯂꯦꯞꯄꯨꯔꯦꯕꯀꯣ꯫ ꯑꯗ ꯇꯣꯀꯟ ꯅꯝꯕꯔ ꯂꯥꯎꯊꯣꯔꯛꯄ꯫ ꯑꯗ ꯍꯪꯉꯀꯥꯟꯗ ꯇꯣꯀꯟ ꯂꯧꯔꯒ ꯂꯩꯒꯗꯕꯅꯦꯅ ꯍꯥꯏ꯫ ꯑꯗꯨꯅ ꯇꯣꯀꯟ ꯅꯝꯕꯔ B6꯫ ꯄꯨꯡ 9:30 ꯇꯥꯔꯦ꯫ OPD ticket ꯀꯛꯑꯒ ꯄꯤꯁꯜꯂꯝꯃꯦꯕꯀꯣ, ꯃꯣꯏꯒꯤ ꯍꯣꯔꯦꯟ ꯌꯦꯡꯒꯗꯕ, ꯍꯥꯏꯗꯤ OPDꯒꯤ ꯔꯨꯝꯗꯨꯗ꯫ ꯑꯗꯨꯅ ꯄꯨꯡ 11 ꯑꯗꯨꯋꯥꯏꯗ ꯂꯥꯛꯑꯣꯅ ꯍꯥꯏꯔꯛꯑꯦ꯫ ꯍꯥꯏꯗꯤ ꯀꯩ ꯅꯨꯃꯤꯠꯇ ꯇꯧꯕ, ꯀꯃꯥꯏꯅ ꯇꯧꯕꯗꯣ ꯍꯣꯔꯦꯟꯗꯤ ꯈꯪꯉꯅꯤꯅꯀꯣ꯫ ꯆꯠꯁꯤꯔꯥ? ꯐꯥꯔꯕ ꯑꯩꯈꯣꯏꯗꯤ? ꯑꯣ, ꯄꯨꯡ 10ꯗꯤ ꯇꯥꯁꯜꯂꯛꯑꯦ, ꯇꯥꯕ꯭ꯔꯥ? ꯑꯕꯨꯡꯉꯣ! ꯃꯥ ꯍꯥꯟꯅ ꯄꯤꯖ ꯐꯠꯇ꯭ꯔꯣ? ꯃꯥꯅꯦ, ꯃꯣꯏ ꯆꯠꯈ꯭ꯔꯁꯅꯨ꯫ ꯃꯥ ꯆꯥꯛ ꯂꯥꯝꯃꯗ꯭ꯔꯣ? ꯁꯤ ꯆꯥꯛ ꯈꯔ ꯆꯥꯒꯦꯔꯥ? ꯃꯦ, ꯉꯥꯛꯇꯪ ꯂꯩ, ꯒꯨꯂꯤ ꯆꯥꯏ꯫ ꯕꯕꯥꯗꯤ ꯃꯩ ꯂꯥꯛꯑꯝꯃꯔꯣꯏ ꯁꯤ꯫ ꯑꯁꯤ ꯃꯥꯂꯣꯝ ꯕꯖꯥꯔꯗ ꯃꯩ ꯃꯊꯛꯇ ꯀꯩꯅꯣ ꯇꯥꯁꯜꯂꯒ ꯂꯩꯍꯧꯋꯦꯕ꯫ ꯁꯥꯏꯟꯕꯣꯔꯗꯀꯤ ꯐ꯭ꯂꯦꯛꯁꯇꯣ ꯃꯩ ꯃꯊꯛꯇ꯫ ꯃꯩ ꯂꯥꯛꯑꯝꯃꯔꯣꯏ ꯁꯤꯅꯤ꯫ ꯀꯌꯥꯝ ꯀꯨꯏꯔꯒꯦ ꯃꯩ ꯂꯥꯛꯄ? ꯀꯨꯏꯔꯦ꯫ ꯆꯥꯛ ꯂꯥꯝꯗ꯭ꯔꯤꯕꯣ? ꯕꯕꯥꯒ ꯆꯥꯛ ꯆꯥꯊꯣꯛꯑꯁꯤꯀꯣ, ꯍꯣꯔꯦꯟ ꯉꯥꯏꯍꯥꯛ ꯂꯩꯔꯒ꯫ ꯆꯥꯛ ꯆꯥꯊꯣꯛꯈ꯭ꯔꯣ꯫ ꯃꯣꯏ ꯐꯣꯟ ꯇ꯭ꯔꯥꯏ ꯇꯧꯔꯣ꯫ ꯃꯣꯏ ꯆꯠꯈ꯭ꯔꯒ ꯆꯥꯔꯣ꯫ ꯆꯥꯔꯒꯦ꯫ ꯑꯩꯈꯣꯏ ꯉꯁꯤ ꯇꯧꯗ꯭ꯔꯗꯤ ꯍꯌꯦꯡ ꯂꯩꯕꯥꯛ ꯄꯣꯛꯄ ꯅꯨꯃꯤꯠꯁꯦ꯫ ꯑꯗꯨ ꯍꯣꯔꯦꯟ ꯇꯞꯅ ꯏꯪꯅ ꯑꯗꯨꯅ ꯇꯧꯗꯕ ꯑꯣꯏꯔꯒꯗꯤ ꯍꯦꯟꯅ ꯄꯣꯊꯥ ꯇꯥꯔꯦ꯫ ꯑꯗꯨꯒꯤ ꯄꯣꯠꯇꯨꯃ ꯑꯩꯈꯣꯏꯅ ꯃꯣꯏꯒꯤ ꯏꯁꯄꯤꯁꯦꯜ ꯔꯨꯝꯗꯣ ꯀꯌꯥ ꯀꯌꯥ ꯄꯤꯕ, ꯑꯗꯨ ꯌꯦꯡ ꯇꯥꯔꯦꯅꯦ꯫ ꯍꯪꯅꯔꯒ꯫ ꯍꯥꯎꯔꯦ ꯃꯥꯗꯤ꯫ ꯊꯣꯏꯕꯤ? ꯑꯅꯥꯕ ꯐꯕꯒꯤ ꯑꯆꯥꯄꯣꯠ ꯄꯨꯔ ꯂꯥꯛꯄ ꯃꯇꯝ ꯑꯅꯥꯕꯗꯒꯤ ꯑꯣꯏꯅ ꯑꯆꯥꯄꯣꯠ ꯑꯅꯥꯕꯗꯒꯤ ꯑꯣꯏꯅ ꯑꯆꯥꯄꯣꯠ ꯆꯥꯔꯦ ꯀꯩꯀꯥꯁꯦ꯫ ꯃꯆꯨꯕꯤ ꯐꯔꯣ ꯍꯥꯏꯔꯣꯗꯅ꯫ ꯍꯥꯏꯔꯣꯏꯗ꯭ꯔꯣ ꯅꯪꯕꯣ? ꯍꯥꯏꯔꯣ ꯂꯥꯛꯑꯣ꯫ ꯂꯥꯛꯑꯣ꯫ ꯕ꯭ꯔꯥꯟꯁ ꯀꯥꯏ ꯆꯤꯡꯒꯦ? ꯖꯣꯏꯟ ꯇꯧꯕ꯫ ꯖꯣꯏꯟ ꯇꯧꯕ ꯆꯠꯈ꯭ꯔꯦ ꯑꯩꯈꯣꯏꯅ꯫ ꯄꯣꯁꯇꯤꯡ ꯀꯥꯏꯗ? ꯄꯣꯁꯇꯤꯡ ꯄꯤꯗ꯭ꯔꯤ ꯃꯣꯏ꯫ ꯑꯣ, ꯑꯣꯟꯂꯤ ꯖꯣꯏꯟ ꯇꯧꯕ? ꯄꯣꯁꯇꯤꯡ ꯀꯣꯟꯅ ꯄꯤꯒꯗꯕ? ꯑꯗꯨ ꯐꯔꯦ꯫ ꯖꯣꯏꯟ ꯇꯧꯁꯤꯜꯂꯣ꯫ ꯑꯗꯨꯅ ꯑꯩꯈꯣꯏꯅ ꯍꯧꯖꯤꯛ ꯉꯁꯤ ꯃꯥ ꯊꯕꯛ ꯖꯣꯏꯟ ꯇꯧꯕ ꯆꯠꯈ꯭ꯔꯦ ꯃꯣꯏꯒꯤ ꯗꯥꯏꯔꯦꯛꯇꯣꯔꯦꯠꯇ꯫ ꯑꯩꯅ ꯁꯣꯝꯗ ꯄꯣꯁꯇꯤꯡꯗꯤ ꯄꯤꯗ꯭ꯔꯤꯕꯀꯣ꯫ ꯄ꯭ꯂꯦꯁ ꯑꯣꯐ ꯄꯣꯁꯇꯤꯡꯗꯤ ꯄꯤꯔꯛꯇ꯭ꯔꯤ꯫ ꯍꯥꯏꯌꯨ ꯂꯥꯛꯑꯣ꯫ ꯃꯆꯨꯕꯤꯗ꯫ ꯑꯁ, ꯊꯑꯣꯏꯅ ꯍꯥꯏꯕꯁꯨ ꯌꯥꯔꯣꯏꯕ꯫ ꯆꯦꯟꯁꯤꯜꯂꯒꯗꯤ ꯍꯪꯉꯛꯀꯅꯦꯕ꯫ ꯑꯗꯨꯃꯥꯏꯅ ꯊꯣꯛꯑꯣ, ꯑꯗꯨꯒ 12 ꯃꯃꯥꯡꯗꯗꯤ ꯌꯧꯅꯕ ꯍꯣꯠꯅꯔꯣꯕ꯫ ꯀꯩꯅꯣꯗ ꯀ꯭ꯂꯥꯁ 10ꯒꯤ ꯑꯦꯛꯖꯥꯝ ꯂꯩꯌꯦꯕ ꯉꯁꯤ꯫ ꯒꯥꯔꯤ ꯌꯥꯝ ꯆꯤꯟꯒꯅꯦꯕ ꯑꯩ ꯍꯥꯏꯁꯦ꯫ ꯃꯗꯨꯅꯤ ꯃꯔꯝ ꯑꯣꯏꯔꯤꯁꯦ꯫ ꯉꯥꯛꯇꯪꯁꯤꯗ ꯄꯣꯊꯥꯔꯒ ꯂꯩꯔꯁꯨ ꯌꯥꯔꯦ꯫ ꯄꯨꯡ 12ꯗ ꯂꯣꯏꯗꯧꯕ? ꯄꯔꯤꯈꯥꯗꯣ? 12ꯗ ꯂꯣꯏꯒꯗꯕꯅꯦꯕ꯫ ꯑꯣ꯫ ꯑꯗꯨꯅ ꯑꯩꯈꯣꯏ 11:30 11:30ꯗꯤ ꯈꯤꯇꯪꯗꯤ ꯊꯦꯡꯒꯗ꯭ꯔꯥ? ꯊꯦꯡꯒꯅꯤ꯫ ꯊꯦꯡꯒꯅꯤ꯫ ꯑꯩꯈꯣꯏ ꯍꯥꯏꯅ ꯕꯖꯥꯔ ꯂꯥꯟꯊꯣꯛꯈꯤꯕꯗꯣ, ꯁꯣꯝ ꯕꯖꯥꯔ ꯂꯥꯜꯂꯨꯔꯅꯨ꯫ ꯕꯖꯥꯔ ꯂꯥꯜꯂ ꯌꯥꯝ ꯆꯤꯜꯂꯅꯤ꯫ ꯑꯩꯅꯗꯤ ꯅꯥꯎꯔꯦꯝꯊꯣꯡꯂꯣꯝꯗ ꯆꯠꯂꯣ꯫ ꯃꯗꯨꯅꯗꯤ ꯅꯪ ꯁꯨꯡꯄꯟ ꯄꯜꯂꯔꯣꯏꯕꯗꯤ꯫ ꯈꯪꯉꯕ? ꯁꯨꯡꯄꯟ ꯄꯜꯂꯔꯣꯏ꯫ ꯇ꯭ꯔꯥꯐꯤꯛ ꯖꯥꯝ ꯍꯥꯏꯔꯦ ꯁꯨꯡꯂꯩ ꯂꯩꯔꯔꯣꯏ꯫ ꯅꯪꯅ ꯑꯁꯣꯝꯗ ꯔꯤꯝꯁ ꯔꯣꯗꯇ ꯊꯧꯔꯦꯅ, ꯇ꯭ꯔꯥꯐꯤꯛ ꯖꯥꯝ ꯀꯝꯄꯜꯁꯔꯤ ꯊꯦꯡꯅꯔꯅꯤ꯫ ꯅꯪꯅ ꯑꯗꯨ ꯊꯦꯡꯅꯒꯦ ꯍꯥꯏꯔꯒꯗꯤ ꯊꯧꯕ ꯇꯥꯔꯦ꯫ ꯊꯦꯡꯅꯔꯣꯏ, ꯑꯩ ꯀꯣꯝꯅ ꯑꯗꯨꯝ ꯊꯧꯖꯈꯤꯒꯦ ꯍꯥꯏꯔꯒꯅ ꯃꯗꯣꯝꯗ ꯈꯤꯇꯪ ꯀꯣꯏꯔꯞ꯫ ꯌꯥꯝ ꯀꯣꯏꯗꯕꯅꯤ, ꯃꯦꯟ ꯔꯣꯗꯇ ꯁꯨꯡꯊꯣꯛ ꯊꯣꯛꯂꯛꯑꯔꯣꯏ ꯑꯗꯨꯁꯨ ꯑꯗꯨꯝ꯫ 11 ꯃꯤꯅꯤꯠ 10, 15 ꯁ꯭ꯋꯥꯏꯗ꯫ ꯃꯥꯅꯦ, ꯃꯥꯅꯦ꯫ ꯏꯖꯨꯀꯦꯁꯟ ꯗꯤꯄꯥꯔꯠꯃꯦꯟꯒꯤ ꯃꯅꯤꯡꯗ ꯆꯠꯄꯗꯣ꯫ ꯍꯣꯏ꯫ ꯁ꯭ꯀꯨꯜ ꯆꯠꯄ ꯅꯨꯡꯉꯥꯏꯕ꯭ꯔꯣ? ꯍꯥ? ꯁ꯭ꯀꯨꯜ ꯆꯠꯄ ꯅꯨꯡꯉꯥꯏꯕ꯭ꯔꯣꯕ? ꯍꯥ? ꯁ꯭ꯀꯨꯜꯗꯨꯗꯅꯦ, ꯀꯞꯄ꯭ꯔꯣ? ꯑꯍꯥꯟꯕꯗꯤ ꯌꯥꯝ ꯀꯨꯏꯅꯗꯤ ꯀꯞꯇ꯭ꯔꯕ ꯃꯥꯜꯂꯦꯕ꯫ ꯑꯗꯨꯗ ꯁꯨꯝ ꯑꯇꯣꯞꯄꯅ ꯀꯞꯄ ꯍꯦꯛ ꯇꯧꯔ ꯃꯥ ꯍꯦꯛꯇ ꯌꯥꯎꯔꯛꯄ꯫ ꯐꯗꯤ ꯐꯔꯒ ꯈꯪꯕ꯭ꯔꯥ? ꯑꯗꯨꯒ ꯃꯃꯥ ꯂꯥꯛꯄ ꯌꯦꯡꯉꯨꯁꯦꯅ ꯃꯔꯩ ꯇꯧꯗꯅ ꯃꯈꯥꯗ ꯄꯨꯊꯔꯒ ꯂꯩꯔꯝꯃꯦꯕ꯫ ꯑꯩ 11 ꯊꯥꯕꯅꯤ, ꯑꯩ 10ꯗ ꯑꯗꯨꯝ ꯂꯧꯖꯔꯒꯦꯅ ꯍꯥꯏꯔꯒ ꯑꯗꯨꯝ ꯉꯥꯡꯅꯔꯦꯕ ꯃꯥꯕꯨꯗꯤ꯫ ꯑꯗꯨꯗ ꯑꯩꯁꯦ 10ꯗ ꯈꯔ ꯍꯦꯜꯂꯛꯄꯗ ꯆꯪꯕꯗꯨꯗ ꯃꯥꯁꯦ ꯃꯈꯥꯗ ꯃꯣꯏ ꯃꯦꯗꯥꯝꯒ ꯄꯝꯃ ꯂꯩꯔꯝꯃꯦ꯫ ꯀꯩꯗꯧꯔꯒꯦ ꯃꯦꯗꯥꯝ? ꯃꯣꯏꯒꯤ, ꯀꯩꯅꯣ ꯃꯥ ꯍꯥꯏꯗꯨꯕꯣ, ꯃꯃꯥ ꯂꯥꯛꯄ꯭ꯔꯥ ꯉꯥꯏꯕꯗ ꯁꯨꯝ ꯌꯦꯡꯉꯨꯁꯦ ꯀꯨꯝꯃꯛꯏꯅꯤꯗꯨ ꯆꯞ ꯆꯥꯅ ꯊꯦꯡꯅꯔꯦꯗꯅ꯫ ꯑꯗꯩ ꯃꯥꯗꯣ ꯑꯩꯅ ꯎꯗꯕ, ꯃꯥꯛꯁ ꯎꯞꯁꯜꯂ ꯆꯪꯕꯗꯨꯗ ꯑꯗꯨꯒ ꯉꯥꯏꯍꯥꯛ ꯂꯩꯔ ꯃꯥꯁꯦ ꯒ꯭ꯌꯥꯟ ꯇꯥꯔꯦ, "ꯃꯃꯥ!" ꯑꯗꯒꯤ ꯄꯝꯒꯦ ꯁꯨꯡꯌꯥ ꯌꯥꯈꯤꯗ꯭ꯔꯦ, ꯑꯗꯨꯒ ꯕꯦꯒ ꯄꯨꯊꯕꯤꯔꯛꯑꯒꯦ ꯍꯥꯏꯔꯒ ꯄꯨꯊꯔꯒ ꯑꯗꯨꯝ ꯄꯨꯔ ꯂꯥꯛꯑꯦ꯫ ꯅꯪ ꯍꯦꯛ ꯎꯔꯤꯒꯦ ꯆꯠ ꯌꯥꯔꯣꯏ꯫ ꯅꯠꯇꯦ, ꯆꯥꯛ ꯆꯥꯔꯁꯦ꯫ ꯑꯩꯁꯨ ꯄꯨꯡ 11 ꯇꯥꯔꯛꯑꯦ꯫ ꯇꯥꯔꯦ, ꯑꯩꯗꯤ ꯉꯁꯥꯏꯗꯩ ꯉꯥꯏ ꯑꯩꯁꯨ ꯑꯃꯨꯛ ꯂꯩꯖꯔꯦ꯫ ꯑꯦꯛꯖꯥꯝ ꯗ꯭ꯌꯨꯇꯤ ꯆꯠꯇꯣꯏꯅꯤꯅꯕ꯫ ꯑꯩꯈꯣꯏꯁꯨ ꯊꯣꯛꯑꯁꯦ꯫ ꯆꯠꯇꯣꯏꯅ ꯑꯥ ꯂꯩꯔꯦ, ꯆꯞ ꯃꯥꯟꯅꯩ꯫ ꯊꯥꯔꯣ꯫ ꯁꯤꯗꯤ ꯆꯞ ꯃꯥꯟꯅꯩ꯫ ꯂꯥꯏ ꯈꯨꯔꯝꯃꯣ꯫ ꯌꯥꯎꯔꯕꯣ ꯁꯥꯇꯤꯟꯕꯣ? ꯌꯥꯎꯔꯦ? ꯅꯣꯡꯒ ꯆꯨꯕꯅꯤꯅ ꯑꯩꯅ ꯍꯥꯏꯕ ꯂꯝꯕꯤꯗ ꯆꯠꯈꯤꯕꯅ ꯐꯅꯤꯌꯦ꯫ ꯂꯨꯀꯥꯝ ꯂꯩꯔꯛꯇ ꯆꯨꯝꯅ ꯊꯧꯈ꯭ꯔꯦꯅ, ꯑꯗꯨꯒ ꯑꯗꯨꯝ ꯗꯥꯏꯔꯦꯛ ꯑꯗꯨꯝ ꯐꯥꯎꯗꯣꯛꯈꯤ ꯌꯥꯔꯦꯅ, ꯈꯪꯕ꯭ꯔꯥ? ꯒꯥꯔꯤ ꯌꯥꯝ ꯆꯤꯜꯂꯝꯒꯅꯦꯕ꯫ ꯇꯞꯅ ꯆꯠꯂꯣ ꯍꯥꯏ꯫ ꯉꯔꯥꯡ ꯅꯨꯡꯗꯥꯡꯗꯤ ꯃꯩ ꯂꯥꯛꯇꯅ, ꯃꯩ ꯃꯨꯠꯈꯤꯗꯅꯕꯀꯣ, ꯉꯔꯥꯡ ꯅꯨꯡꯁꯤꯠ ꯈꯔ ꯁꯤꯠꯄꯗꯣ, ꯃꯩ ꯃꯨꯠꯈꯤꯗꯅ ꯉꯔꯥꯡ ꯅꯨꯡꯗꯥꯡꯗꯤ ꯚꯤꯗꯤꯑꯣ ꯑꯞꯂꯣꯗ ꯇꯧꯕ ꯉꯝꯗ꯭ꯔꯦꯕ꯫ ꯍꯧꯖꯤꯛ ꯈꯛꯇ ꯅꯤꯡꯁꯤꯡꯉꯛꯇꯅ ꯑꯃꯨꯛ ꯚꯤꯗꯤꯑꯣꯁꯤ ꯑꯃꯨꯛ ꯑꯞꯂꯣꯗ ꯇꯧꯔꯤꯅꯦꯕ꯫ ꯁꯤꯁꯤꯅ ꯍꯣꯔꯦꯟ ꯅꯨꯡꯗꯥꯡꯒꯤ ꯄꯨꯡ 8ꯗ ꯊꯥꯒꯠꯅꯅꯕꯗꯨꯅꯦꯕꯀꯣ꯫ ꯑꯗꯨꯅ ꯍꯧꯖꯤꯛ ꯄꯨꯡ 12 ꯇꯥꯒꯗꯧꯕ ꯃꯤꯅꯤꯠ 15 ꯋꯥꯠꯂꯤ꯫ ꯑꯩ ꯊꯣꯛꯈ꯭ꯔꯅꯤ ꯄꯨꯡ 1ꯗꯒꯤꯅꯦ꯫ ꯃꯦꯇ꯭ꯔꯤꯛ ꯑꯦꯛꯖꯥꯝꯒ ꯂꯩꯕꯒꯀꯣ, ꯇ꯭ꯔꯥꯐꯤꯛ ꯖꯥꯝꯁꯨ ꯑꯣꯏꯅꯤ, ꯅꯣꯡ ꯈꯔ ꯈꯔ ꯆꯨꯔꯤ ꯆꯨꯔꯤ ꯇꯧꯕ ꯃꯥꯜꯂꯦ꯫ ꯁꯤꯕꯨꯗꯤ ꯂꯣꯏꯗꯣꯔꯦ, ꯃꯤꯅꯤꯠ 8 ꯈꯛꯇ ꯉꯥꯏꯔꯦꯕ꯫ ꯑꯗꯨꯅ ꯏꯆꯥ ꯅꯨꯄꯥꯗꯣ ꯑꯗꯨꯝ ꯇꯥꯛꯑꯝꯃꯕꯅꯤ ꯁꯨꯃꯥꯏ ꯁꯨꯃꯥꯏꯅ ꯇꯧꯕꯅ꯫ ꯑꯕꯨꯡꯉꯣ, ꯅꯪ ꯍꯩꯔꯅꯤꯀꯣ? ꯄꯄꯥꯅ ꯇꯥꯛꯄꯗꯣ꯫ ꯑꯗꯨꯒ ꯅꯣꯡ ꯇꯥꯏ, ꯀꯣꯏꯆꯠ ꯀꯣꯏꯆꯠ ꯆꯠꯀꯅꯨꯀꯣ, ꯈꯪꯉꯕ? ꯉꯁꯤ ꯑꯩꯅ ꯑꯦꯛꯖꯥꯝ ꯗ꯭ꯌꯨꯇꯤ ꯇꯥꯔꯤꯁꯦ ꯑꯩꯒꯤ ꯑꯁꯦꯡꯕ ꯅꯠꯇꯦꯕ, ꯑꯣꯖꯥ ꯑꯃꯒꯤ ꯃꯥꯒꯤ ꯍꯥꯏꯗꯤ ꯊꯕꯛ ꯂꯩꯅꯕꯗꯒꯤ ꯂꯧꯕꯤꯌꯣꯅ ꯍꯥꯏꯔꯛꯈꯤꯕꯅꯦꯕꯀꯣ꯫ ꯑꯗꯨꯗ ꯑꯩꯅ ꯑꯃꯨꯛ ꯑꯩꯒꯤ ꯑꯃꯨꯛ, ꯑꯩꯅ ꯑꯃꯨꯛ ꯁꯤꯟꯗꯣꯛꯄꯁꯦ ꯌꯥꯗ꯭ꯔꯕꯀꯣ, ꯑꯇꯣꯞꯄ ꯑꯣꯖꯥꯗ꯫ ꯑꯗꯨ ꯅꯠꯇ꯭ꯔꯒꯗꯤ ꯑꯩꯁꯨ ꯁꯤꯟꯗꯣꯛꯑꯒ, ꯍꯥꯏꯗꯤ ꯑꯩ ꯅꯨꯄꯤꯒꯤ ꯃꯥꯒꯤ ꯍꯥꯏꯗꯤ ꯗꯥꯛꯇꯔꯗ ꯆꯠꯂꯤꯗꯣ, ꯁꯤꯖꯗ ꯆꯠꯂꯤꯗꯣ, ꯃꯗꯨ ꯌꯥꯎꯒꯗꯕꯅꯦꯕ꯫ ꯑꯗꯨ ꯑꯣꯏꯔꯒꯁꯨ ꯀꯩꯁꯨꯕꯨꯗꯤ ꯀꯥꯏꯗꯦ, ꯑꯩꯈꯣꯏ ꯕꯥꯒ ꯆꯠꯂꯒꯁꯨ꯫ ꯑꯗꯨ ꯇꯥꯟꯖꯥꯅ ꯌꯥꯗ꯭ꯔꯦ꯫ ꯑꯁ, ꯑꯁ, ꯌꯦꯡꯉꯨꯅꯦ, ꯇ꯭ꯔꯥꯐꯤꯛ ꯖꯥꯝꯁꯤ ꯌꯦꯡꯉꯨ, ꯀ꯭ꯋꯥꯀꯩꯊꯦꯜꯒꯤꯗ ꯂꯩꯔꯤꯁꯦ꯫ ꯁ꯭ꯋꯥꯏꯐꯥꯎ ꯑꯣꯏꯅ ꯂꯦꯡ ꯂꯩꯔꯦ꯫ ꯑꯗꯣ ꯑꯩꯁꯨ ꯄꯩꯈꯥ ꯂꯣꯏꯔꯦ꯫ ꯂꯣꯏꯔꯀꯥꯟꯗ ꯑꯩ ꯅꯨꯄꯤꯁꯨ ꯃꯥ ꯉꯁꯥꯏ ꯗꯥꯛꯇꯔ ꯆꯠꯂꯨꯔꯦꯗꯅ, ꯑꯗꯨꯒ ꯑꯣꯐꯤꯁꯇꯒꯤ ꯁꯤꯗ ꯀ꯭ꯋꯥꯀꯩꯊꯦꯜꯗ ꯂꯩꯍꯧꯔꯤꯅꯦꯕꯀꯣ꯫ ꯀꯃꯥꯏꯅ ꯇꯧꯔꯕ? ꯀꯔꯤ ꯍꯥꯏꯔꯦ ꯗꯥꯛꯇꯔ? ꯀꯩꯝ ꯍꯥꯏꯔꯛꯇꯦ꯫ ꯍꯌꯦꯡ ꯇꯧꯅꯤꯡ ꯅꯨꯃꯤꯠꯇ ꯇꯧꯔꯁꯦ꯫ ꯑꯗꯨꯗ ꯍꯌꯦꯡ ꯇꯧꯔꯣ꯫ ꯅꯠꯇꯦꯗ, ꯍꯥꯏꯗꯤ ꯇꯧꯅꯤꯡ, ꯍꯥꯏꯗꯤ ꯅꯨꯃꯤꯠꯇ ꯇꯧꯕ ꯌꯥꯔꯦ ꯍꯥꯏꯔꯦ? ꯂꯦꯄ꯭ꯔꯣꯁꯀꯣꯄꯤꯗ ꯅꯠꯇ꯭ꯔꯥ? ꯑꯗꯣ ꯇꯦꯁ ꯅꯨꯡ ꯇꯧꯕ ꯈꯣꯠꯄꯒꯗꯤ? ꯇꯦꯁ ꯂꯣꯏ ꯇꯧꯔꯦ꯫ ꯑꯣ꯫ ꯍꯌꯦꯡ ꯑꯃꯈꯛ ꯇꯧꯔꯅꯤ꯫ ꯑꯣ꯫ ꯀꯗꯥꯏꯗ? ꯁꯤꯖꯗ ꯇꯧꯔꯛꯄ꯭ꯔꯣ? ꯕꯕꯤꯅꯥ ꯇꯧꯔꯛꯄ꯭ꯔꯣ? ꯁꯤꯖꯗ ꯂꯣꯏ ꯇꯧꯔꯛꯏꯅꯦ꯫ ꯑꯣ꯫ ꯑꯦ, ꯁꯤꯕꯨꯅꯤ ꯂꯦꯡꯉꯤꯁꯦ꯫ ꯌꯦꯡꯉꯨ, ꯑꯦꯂꯦꯐ ꯁ꯭ꯀꯨꯜ ꯐꯥꯎꯕ ꯂꯦꯡꯉꯦꯕ ꯇ꯭ꯔꯥꯐꯤꯛ ꯖꯥꯝ꯫ ꯑꯥꯗ ꯀ꯭ꯋꯥꯀꯩꯊꯦꯜꯗ ꯄꯨꯔꯥ ꯐꯩꯖꯤꯜꯂꯝꯃꯅꯤ ꯑꯗꯨꯅꯅꯤ꯫ ꯋꯥꯔꯝꯃꯅꯤꯅꯦ꯫ ꯍꯥ? ꯂꯐꯣꯏ ꯐꯔꯦ꯫ ꯍꯥ? ꯂꯐꯣꯏ ꯃꯔꯤ ꯆꯥꯁꯤꯜꯂꯛꯄꯗꯤ꯫ ꯂꯐꯣꯏ ꯃꯔꯤ ꯆꯥꯁꯤꯜꯂꯦ ꯐꯔꯦ꯫ ꯑꯗꯨꯗꯤ ꯅꯍꯥꯟꯈꯩ ꯂꯐꯣꯏ ꯆꯥꯗꯕꯤꯒꯤ ꯑꯣꯏꯔꯦ ꯑꯗꯨꯗꯤ꯫ ꯑꯦ, ꯂꯐꯣꯏ ꯂꯩꯔꯝꯒꯗꯕꯅꯤꯅꯦ꯫ ꯌꯨꯝꯗ ꯌꯧꯔꯛꯑꯦ꯫ ꯌꯨꯝꯗ ꯌꯧꯔꯀꯥꯟꯗ ꯑꯩ ꯁꯤꯒꯤ ꯄꯣꯠꯁꯦ, ꯑꯩ ꯀꯦꯃꯦꯔꯥꯒꯤ, ꯑꯩꯗꯤ ꯄ꯭ꯔꯣꯇꯦꯛꯇꯤꯞ ꯀꯦꯁꯅꯦꯕꯀꯣ, ꯅꯠꯇ꯭ꯔꯒꯗꯤ ꯈꯣꯠꯄ ꯇꯧꯕ ꯌꯥꯎꯒꯗꯕ꯫ ꯑꯗꯨꯕꯨꯗꯤ ꯅꯨꯃꯤꯠ ꯁꯤ ꯑꯣꯏꯔꯒꯗꯤ ꯐꯔꯦꯗꯅ, ꯁꯤ ꯃꯅꯨꯡꯗ ꯌꯥꯎꯖꯔꯒꯗꯤ ꯈꯣꯠꯂꯔꯣꯏꯅꯀꯣ꯫ ꯑꯗꯨꯒꯤ ꯂꯩꯕꯅꯤꯗ꯫ ꯍꯥꯏꯗꯤ ꯃꯃꯜꯁꯨ ꯌꯥꯝ ꯇꯥꯡꯅ ꯂꯨꯄꯥ 30,000 ꯃꯌꯥ ꯆꯪꯅ ꯂꯩꯔꯒ ꯁꯤꯒꯤ ꯀꯦꯁꯁꯤꯃ ꯍꯥꯞꯄꯤꯗ꯭ꯔꯒꯗꯤ, ꯁꯨꯃꯥꯏꯅ ꯊꯝꯕꯕꯨ ꯑꯣꯏꯔꯣ, ꯁꯤ ꯀꯦꯃꯦꯔꯥꯅ ꯁꯨꯃꯥꯏꯅ ꯊꯝꯃꯁꯨ ꯑꯗꯨꯝ ꯈꯣꯠꯇꯣꯅꯦꯕꯀꯣ꯫ ꯑꯗꯨꯒꯤꯅꯤꯗ꯫ ꯑꯗꯨꯕꯨ ꯄꯣꯠꯁꯦ ꯌꯥꯝ ꯐꯩꯌꯦ, ꯄꯣꯠ ꯌꯥꯝ ꯂꯤꯡꯉꯦ꯫ ꯗꯥꯛꯇꯔ, ꯑꯩꯈꯣꯏ ꯌꯨꯝꯗ ꯁꯨꯝ ꯑꯩꯈꯣꯏꯅ ꯌꯦꯡꯕꯗꯤ 100 ꯕꯥꯏ 60꯫ ꯑꯣ, ꯃꯥꯒꯤ BPꯗꯣ꯫ ꯁꯤꯗꯗꯤ ꯐꯅꯕꯨ ꯅꯣꯔꯃꯦꯜ ꯍꯥꯏꯗꯧ ꯇꯧꯏ꯫ ꯃꯗꯨꯒꯤ ꯐꯤꯕꯝꯗ ꯑꯣꯄꯔꯦꯁꯟ ꯇꯧꯕꯗꯨꯕꯨ ꯑꯩꯈꯣꯏꯗꯤ ꯈꯧꯇꯛ ꯇꯧꯏꯅꯦ꯫ ꯑꯦ, ꯀꯩꯁꯨ ꯂꯩꯇꯦ꯫ ꯃꯌꯥꯝꯅ 120 ꯕꯥꯏ 10ꯅꯦ, 100 ꯕꯥꯏ 60 ꯀꯩꯁꯨ ꯅꯣꯔꯃꯦꯜꯅꯤ꯫ ꯑꯣꯀꯦ꯫ ꯀꯩꯁꯨ ꯂꯩꯇꯦ꯫ ꯑꯩꯈꯣꯏꯅ ꯁꯤ ꯇꯧꯗꯧ ꯇꯧꯔꯤꯅꯤ꯫ ꯀꯔꯤꯝꯇ ꯈꯟꯕꯤꯔꯨꯅꯨ, ꯀꯔꯤꯝ ꯈꯟꯒꯅꯨ꯫ ꯍꯌꯦꯡ ꯀꯩꯗꯧꯋꯦꯕ? ꯔꯤ ꯑꯦꯅꯦꯁꯊꯦꯇꯤꯛ ꯇꯦꯁ ꯍꯥꯏꯅ ꯑꯃ ꯂꯩ ꯍꯥꯏꯕ꯫ ꯍꯣꯏꯅꯦ, ꯍꯌꯦꯡꯗꯤ ꯍꯧꯖꯤꯛ ꯇꯦꯁ ꯂꯣꯏꯅꯃꯛ ꯇꯧꯕ ꯂꯣꯏꯔꯦꯗꯅ꯫ ꯂꯣꯏꯔꯦꯅ꯫ ꯍꯌꯦꯡꯁꯦ ꯇꯧꯕ ꯂꯣꯏꯔꯅꯤꯅ, ꯑꯗꯨꯒ ꯍꯌꯦꯡ ꯑꯗꯨꯝ ꯇꯧꯔꯁꯦ ꯍꯥꯏꯔꯕ? ꯅꯠꯇꯦ, ꯍꯌꯦꯡꯃꯛꯇꯤ, ꯍꯌꯦꯡ ꯇꯧꯒꯦꯁꯨ ꯌꯥꯏ, ꯍꯌꯦꯡ ꯅꯨꯡꯗꯥꯡ ꯋꯥꯏꯔꯝ꯫ ꯑꯩꯈꯣꯏꯒꯤ ꯇꯧꯔꯒꯦ ꯍꯥꯏꯕꯒꯤ ꯋꯥꯅꯤ, ꯑꯩꯈꯣꯏꯅ ꯂꯦꯞꯆꯒꯗꯕꯅꯦ ꯍꯥꯏꯕ꯫ ꯇꯧꯊꯣꯛꯁꯤ, ꯇꯧꯊꯣꯛꯁꯤ꯫ ꯃꯥꯗꯤ ꯉꯁꯥꯏꯒꯤ ꯆꯈꯥꯎꯗꯣ ꯈꯥꯡ ꯉꯝꯗ꯭ꯔꯕꯅꯤꯅ꯫ ꯑꯗꯨꯗꯤ ꯒꯣꯜ ꯁ꯭ꯇꯣꯟꯗꯣ ꯂꯧꯊꯣꯛꯈ꯭ꯔꯗꯤ ꯐꯔꯅꯤ ꯁꯤꯅꯤ ꯃꯥꯅ ꯈꯜꯂꯤꯁꯦ꯫ ꯔꯤꯂꯦꯇꯦꯗꯁꯨ ꯑꯣꯏꯔꯕꯅꯤꯅ꯫ ꯑꯩꯗꯤ ꯍꯪꯆꯤꯠꯀꯨꯝꯕ ꯇꯧꯁꯤꯔꯅ ꯈꯟꯕ ꯑꯩꯅꯗꯤ꯫ ꯍꯪꯆꯤꯠꯀ ꯇꯧꯒꯨꯝꯁꯦ, ꯍꯌꯦꯡ ꯅꯨꯡꯗꯥꯡ ꯋꯥꯏꯔꯝ ꯇꯧꯊꯣꯛꯑꯁꯦ, ꯑꯗꯨꯒ ꯍꯪꯆꯤꯠ ꯍꯜꯂꯛꯅꯕ꯫ ꯍꯣꯏ, ꯌꯥꯏꯌꯦ, ꯀꯩꯁꯨ ꯀꯥꯏꯗꯦ ꯑꯗꯨꯕꯨꯗꯤ꯫ ꯌꯥꯏꯌꯦ꯫ ꯑꯗꯣ ꯑꯗꯨꯗꯤ ꯍꯌꯦꯡꯒꯤ ꯄ꯭ꯔꯤꯄꯦꯔꯦꯁꯟꯗ ꯑꯗꯨꯝ ꯂꯩꯔꯁꯤꯅꯦ ꯃꯥꯏꯟꯁꯦ꯫ ꯍꯣꯏ꯫ ꯑꯩꯗꯤ ꯃꯗꯨꯐꯥꯎꯗꯤ ꯈꯪꯗꯕꯅꯦ꯫ ꯃꯥꯗꯤ ꯌꯥꯗꯦ, ꯉꯁꯤ ꯑꯗꯨꯝ ꯇꯧꯊꯣꯛꯏ꯫ ꯍꯣꯏ, ꯌꯥꯔꯦꯁꯦ꯫ ꯍꯌꯦꯡ ꯇꯧꯊꯣꯛꯅꯕ ꯄ꯭ꯂꯥꯟ ꯇꯧꯔꯁꯤꯁꯦ꯫ ꯌꯥꯔꯦꯁꯦ꯫ ꯍꯣꯏ, ꯍꯣꯏ꯫ ꯗꯥꯛꯇꯔ ꯂꯥꯛ, "ꯑꯩ ꯏꯅꯥꯎꯅꯨꯄꯤꯁꯦ ꯃꯁꯥ ꯁꯣꯟꯕꯅꯤꯅ ꯀꯩꯁꯨꯝ ꯇꯧꯗꯦ, ꯀꯩꯅꯣ ꯃꯥ ꯀꯩꯗꯧꯔꯦ?" ꯍꯥꯏ, ꯑꯩꯈꯣꯏꯗꯤ ꯍꯧꯖꯤꯛ ꯋꯥꯔꯤ ꯂꯤꯔꯝꯃꯤꯅꯦ, BPꯒꯤꯗ꯫ ꯑꯩꯅ ꯏꯃꯧ ꯅꯨꯄꯤꯁꯦ ꯃꯁꯥ ꯁꯣꯟꯕꯅꯤꯅ ꯑꯣꯄꯔꯦꯁꯟ ꯇꯧꯕꯗꯨꯕꯨ ꯍꯥꯏꯕ, "ꯑꯦ, ꯀꯩꯁꯨ ꯇꯧꯗꯦ, ꯀꯩꯁꯨ ꯇꯧꯗꯦ꯫ ꯁꯤꯗ ꯍꯦꯟꯕ, ꯁꯤꯒꯨꯝꯕ, ꯁꯤꯗ ꯍꯦꯟꯕ ꯁꯥꯊꯤꯕ ꯍꯥꯏꯒꯗ꯭ꯔꯥ?" ꯁꯥꯊꯤꯕ ꯌꯥꯝꯅ ꯑꯩ ꯌꯥꯝ ꯇꯧꯈ꯭ꯔꯦ꯫ ꯑꯩꯈꯣꯏꯅ ꯇꯧꯈ꯭ꯔꯕꯅꯤ, ꯀꯩꯁꯨ ꯐꯔꯦ, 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 ꯁꯦ, ꯐꯔꯦ꯫ ꯑꯗꯣ ꯅꯨꯃꯤꯠ ꯀꯌꯥꯅꯤ ꯂꯩꯗꯣꯏꯕ ꯑꯗꯨꯒ? ꯑꯗꯨꯗꯤ ꯅꯣꯡꯃ ꯒ꯭ꯌꯥꯟ ꯇꯥꯔꯀꯥꯟꯗ ꯊꯥꯗꯣꯔꯛꯑꯅꯤ ꯅꯣꯡꯉꯥꯜꯂꯒ꯫ ꯒ꯭ꯌꯥꯟ ꯇꯥꯔꯒ ꯑꯗꯨꯝ ꯊꯥꯗꯣꯔꯛꯇꯧ ꯃꯥꯜꯂꯦ꯫ ꯅꯣꯡꯃꯗꯤ ꯑꯣꯏꯅ ꯃꯣꯏ ꯅꯣꯡꯃ ꯈꯛꯇꯤ ꯂꯩꯅꯦꯕ꯫ ꯅꯣꯡꯃ꯫ ꯑꯩꯈꯣꯏꯒꯤ ꯗꯥꯛꯇꯔꯅ ꯄꯤ ꯉꯁꯤ ꯅꯨꯡꯗꯥꯡ ꯄꯨꯡ 5:30 ꯇꯧꯗ ꯇꯧꯔꯦ, ꯅꯣꯡꯉꯥꯜꯂꯒ ꯅꯨꯡꯊꯤꯟ ꯊꯥꯗꯣꯛꯑꯦ꯫ ꯍꯥꯏꯗꯤ ꯑꯣꯄꯔꯦꯁꯟ ꯅꯨꯃꯤꯠꯇꯗꯤ ꯁꯄꯣꯁ ꯍꯌꯦꯡ ꯇꯧꯔꯗꯤ ꯍꯌꯦꯡ ꯃꯣꯏ ꯍꯣꯜ ꯇꯧ ꯍꯥꯏꯔꯛꯀꯅꯦꯕ꯫ ꯍꯣꯜ ꯇꯧꯗꯣꯏꯅꯤ꯫ ꯑꯗꯨꯅꯦ, ꯑꯗꯨꯅꯦ, ꯃꯣꯏꯗꯤ ꯀꯥ ꯑꯗꯨꯅꯦ꯫ ꯂꯩꯗꯣꯏꯅꯤꯀꯣ꯫ ꯑꯗꯨꯅꯦ, ꯂꯩꯔꯁꯤ, ꯇꯧꯔꯁꯤ, ꯇꯧꯔꯁꯤ꯫ ꯂꯩꯊꯣꯛꯇꯦꯍꯦ꯫ ꯀꯩꯅꯣ? ꯃꯈꯨꯠ ꯂꯩꯊꯦꯛꯏꯗꯨ꯫ ꯃꯈꯨꯠ ꯂꯩꯊꯦꯛꯏꯁꯦ ꯌꯦꯡꯉꯨ꯫ ꯂꯩꯊꯦꯛ, ꯂꯩꯊꯦꯛ꯫ ꯑꯩꯒꯤ ꯇꯥꯏꯞꯇ, ꯄꯥꯆꯧꯒꯤ ꯇꯥꯏꯞꯇ꯫ ꯄꯥꯆꯧꯁꯨ ꯇꯧ꯫ ꯁꯦ, ꯁꯦ, ꯇꯨ, ꯇꯨ꯫ ꯅꯪ ꯑꯃꯗ ꯇꯧ꯫ ꯁꯨꯃꯥꯏꯅ ꯇꯧꯅꯤ, ꯁꯨꯃꯥꯏꯅ ꯇꯧꯅꯤ꯫ ꯇꯨ, ꯇꯨ꯫ ꯑꯃꯗ ꯑꯗꯨ ꯇꯧ꯫ ꯁꯨꯃꯥꯏꯅ ꯀꯣꯟꯗꯕ ꯃꯥꯒꯤ ꯁꯤꯁꯦ ꯄꯨꯊꯣꯔꯛꯄ꯫ ꯁꯤꯁꯦ ꯂꯣꯏ ꯑꯗꯨ ꯄꯨꯊꯣꯔꯛꯑꯦ ꯃꯥꯒꯤ ꯃꯈꯨꯠꯇꯣ꯫ ꯌꯦꯡꯒꯦ꯫ ꯑꯗꯨ ꯁꯤꯕꯨꯗꯤ ꯇꯧ, ꯀꯣꯟꯗꯦꯕ꯫ ꯃꯃꯥꯗ ꯇꯧ, ꯁꯤꯁꯦ ꯃꯃꯥꯗ ꯇꯧ꯫ ꯄꯨꯊꯣꯔꯛꯄ꯫ ꯑꯦ, ꯃꯥꯒꯤ ꯎꯏꯁꯨ ꯇꯧꯋꯦ꯫ ꯎꯏꯁꯨ ꯇꯧꯋꯦ ꯃꯥꯒꯤꯁꯤꯗꯤ꯫ ꯅꯠꯇꯦ, ꯅꯠꯇꯦ, ꯅꯪꯒꯤ ꯁꯤꯒꯤ ꯇꯦꯛꯄꯒꯤ ꯑꯣꯏꯔꯝꯗ꯭ꯔꯥ? ꯑꯗꯨ ꯁꯤꯒꯤꯁꯦ, ꯁꯤ ꯁꯨꯃꯥꯏꯅ ꯇꯧꯕꯗꯅꯦ, ꯁꯤꯅ ꯍꯦꯟꯅ ꯀꯣꯟꯊꯣꯛꯑꯦ꯫ ꯎꯏꯁꯨ ꯇꯧꯋꯦ, ꯎꯏꯁꯨ ꯇꯧꯋꯦ꯫ ꯎꯏꯁꯨ ꯇꯧꯋꯦ ꯅꯪꯒꯤꯗꯨꯗꯤ꯫ ꯈꯔ ꯍꯦꯜꯂꯦ꯫ ꯅꯪꯒꯤꯗꯨꯗꯤ ꯏꯟꯕꯣꯔꯟ ꯀ꯭ꯋꯥꯂꯤꯇꯤ ꯑꯣꯏ ꯂꯩꯔꯝꯃꯦ꯫ ꯅꯍꯥꯟ ꯇꯦꯛꯈꯤꯕꯗꯣ ꯑꯣꯏꯔꯝꯗ꯭ꯔꯦ꯫ ꯑꯩꯁꯨ ꯇꯧꯔꯤꯁꯤꯗꯤ ꯇꯧ꯫ ꯁꯤꯁꯤꯗꯤ꯫ ꯏꯟꯕꯣꯔꯟ ꯀ꯭ꯋꯥꯂꯤꯇꯤ ꯑꯣꯏ ꯂꯩꯔꯝꯃꯦ꯫ ꯑꯗꯨꯅ ꯍꯌꯦꯡ ꯇꯧꯊꯣꯛꯑꯅꯤ꯫ ꯍꯌꯦꯡ ꯇꯧꯊꯣꯛꯄꯒꯤ ꯄ꯭ꯂꯥꯟꯗ ꯂꯣꯏꯅꯃꯛ ꯑꯣꯜ ꯁꯦꯠ ꯇꯧꯔꯦꯕꯀꯣ꯫ ꯅꯨꯡꯁꯦ꯫ ꯅꯪꯅ ꯕꯥꯆꯧꯒꯤ ꯄꯨꯈꯝꯗ ꯆꯥꯏꯁꯦ ꯀꯩꯒꯤꯅꯣ? ꯑꯩꯈꯣꯏ ꯃꯌꯥꯝ ꯆꯥꯛ ꯆꯥꯔꯤꯉꯩꯗ, ꯃꯣꯏ ꯃꯌꯥꯝ ꯆꯥꯛ ꯆꯥꯔꯤꯉꯩꯗ ꯑꯩ ꯆꯥꯛ ꯆꯥꯍꯧꯔꯒꯦ ꯀꯥꯏꯅ꯫ ꯍꯥ? ꯀꯤꯗꯅꯤꯁꯤꯅ ꯊꯤꯟꯖꯤꯜꯂꯨꯔꯕ꯫ ꯁꯤꯅ ꯍꯥꯏꯅꯤꯀꯣ꯫ ꯃꯣꯏ ꯃꯌꯥꯝ ꯆꯥꯛ ꯆꯥꯔꯤꯉꯩꯗ ꯑꯩꯁꯨ ꯆꯥꯛ ꯆꯥꯍꯧꯔꯒꯦ ꯀꯥꯏꯅ꯫ ꯑꯗꯨ ꯕꯥꯆꯧꯒꯤꯅꯤ꯫ ꯑꯃꯨꯛꯇ ꯆꯥꯔꯤꯀꯥꯟꯁꯤꯗ ꯅꯪ ꯑꯩ ꯂꯥꯛꯀꯦ, ꯂꯤꯅꯥ꯫ ꯅꯪ ꯆꯥꯔꯤꯀꯥꯟꯁꯤꯗ ꯅꯠꯇꯗꯤ ꯇꯧꯅꯤꯡꯉꯥꯏ ꯂꯩꯇ꯭ꯔꯕ? ꯂꯛꯅꯩꯁꯦ ꯁꯤ ꯇꯥꯎꯁꯦ꯫ ꯑꯩꯅ ꯍꯥꯏꯗꯤ ꯅꯨꯡꯁꯤꯗꯕ ꯑꯉꯥꯡꯗꯅꯦ ꯁꯨꯡ ꯂꯛꯅꯅꯤꯡꯗꯕꯅꯤ꯫ ꯃꯇꯥꯡ ꯃꯇꯝ ꯍꯥꯏꯔꯒꯅꯦ, ꯆꯥꯔꯝꯗꯥꯏꯗ ꯇꯧꯕꯅꯦ꯫ ꯁꯤ ꯃꯥꯒꯤ ꯌꯥꯎꯗꯦꯀꯣ꯫ ꯅꯪꯒꯤ ꯌꯥꯎꯗꯦ꯫ ꯈꯣꯏꯗꯧ ꯁꯥꯎꯒꯠꯂꯛꯏ꯫ ꯅꯪ ꯌꯦꯔꯨꯝ ꯆꯥꯒꯗ꯭ꯔꯥ? ꯄꯩꯁꯥ ꯄꯨꯔꯛꯑꯣ, ꯄꯩꯁꯥ ꯄꯨꯔꯛꯑꯣ꯫ 10 ꯔꯨꯄꯤꯁ꯫ 10 ꯔꯨꯄꯤꯁ ꯄꯨꯔꯛꯑꯣ꯫ 10 ꯔꯨꯄꯤꯁ꯫ ꯑꯗꯨꯅ ꯍꯧꯖꯤꯛ ꯅꯨꯡꯗꯥꯡꯒꯤ ꯄꯨꯡ 7 ꯃꯤꯅꯤꯠ 45 ꯆꯠꯁꯟꯈ꯭ꯔꯦ꯫ ꯆꯥꯛ ꯆꯥꯊꯣꯛꯑꯒꯦ꯫ ꯁꯧꯒ꯭ꯔꯤ ꯊꯣꯡꯉꯦ꯫ ꯄꯁꯨ ꯎꯕ꯭ꯔꯣ ꯊꯣꯏꯕꯤ? ꯍꯥ? ꯃꯥꯅ ꯃꯅꯤꯡꯗ ꯌꯦꯡꯉꯛꯄ꯫ ꯁꯤ ꯅꯪ ꯎꯕ꯭ꯔꯥ ꯌꯦꯡꯉꯨ꯫ ꯎꯕ꯭ꯔꯥ? ꯕꯥꯆꯧꯁꯨ ꯅꯪ ꯎꯏꯌꯦ꯫ ꯈꯪꯉꯕ? ꯄꯨꯄꯨꯗꯤ, ꯄꯨꯄꯨꯗꯤ꯫ ꯀꯩꯗꯧꯔꯒꯦ? ꯇꯥꯃꯣ ꯀꯩꯅꯣ ꯇꯧꯔꯤ? ꯐꯝꯖꯕꯅꯦ, ꯌꯥꯔꯦ ꯅꯪꯁꯨ꯫ ꯌꯥꯔꯦ, ꯏꯕꯨꯡꯉꯣ꯫ ꯀꯃꯥꯏꯅ ꯇꯧꯔꯤꯅꯣ? ꯀꯃꯥꯏꯅ ꯇꯧꯔꯤꯅꯣ? ꯑꯗꯨꯃꯥꯏꯅ ꯇꯧꯔꯤꯅꯣ? ꯌꯥꯔꯦ꯫ ꯆꯨꯝꯃꯤꯅꯦ ꯊꯣꯏꯕꯤ꯫ ꯃꯤꯃꯤꯀ꯭ꯔꯤ ꯌꯥꯝ ꯍꯩꯀꯣ꯫ ꯀꯃꯥꯏꯅ ꯇꯧꯏ ꯇꯥꯃꯣꯅ? ꯅꯪꯁꯨ ꯇꯧꯁꯜꯂꯣ, ꯑꯗꯨ ꯀꯞꯄꯒꯤ ꯃꯍꯨꯠꯇ꯫ ꯇꯧꯁꯜꯂꯣ ꯇꯥꯔꯦ, ꯇꯧꯁꯜꯂꯒꯗꯕꯅꯦ꯫ ꯅꯪꯁꯨ ꯀꯞꯄꯤꯗꯣ ꯀꯩꯒꯤꯅꯣ? ꯑꯗꯨ ꯀꯞꯇ꯭ꯔ ꯂꯣꯏꯔꯦ꯫ ꯅꯪꯁꯨ ꯇꯧꯁꯜꯂꯣ꯫ ꯌꯥꯔꯦ, ꯆꯥꯛ ꯆꯥꯔꯕꯣ ꯑꯗꯨꯗꯤ? ꯁꯤ ꯂꯥꯎ, ꯆꯥꯛ ꯆꯥꯁꯤ ꯂꯥꯎ꯫ ꯑꯗꯨꯗꯤ ꯇꯧꯅꯔꯅꯨꯀꯣ, ꯆꯥꯛ ꯆꯥꯕ ꯍꯥꯅꯤꯀꯣ꯫ ꯏꯕꯨꯡꯉꯣ ꯌꯥꯔꯦ꯫ ꯂꯛꯅꯔꯅꯨ ꯏꯕꯨꯡꯉꯣ, ꯌꯥꯔꯦ ꯏꯕꯨꯡꯉꯣ꯫ ꯏꯕꯨꯡꯉꯣ ꯂꯛꯅꯔꯅꯨ꯫ ꯑꯗꯨꯅ ꯆꯥꯛ ꯆꯥꯊꯣꯛꯀꯦꯕꯀꯣ꯫ ꯑꯗꯨꯅ ꯃꯌꯥꯝ, ꯑꯩ ꯉꯁꯤꯒꯤ ꯕ꯭ꯂꯣꯒꯁꯤ ꯃꯇꯥꯡ ꯑꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night. ꯊꯣꯏꯕꯤ, ꯕꯥꯏ ꯕꯥꯏ ꯍꯥꯏꯔꯣ꯫ Say bye bye. Bye bye. ꯆꯤꯟꯗꯤ ꯕꯥꯏ ꯕꯥꯏ ꯍꯥꯏꯔꯣ꯫ ꯕꯥꯏ ꯕꯥꯏ ꯍꯥꯏꯗꯕ꯫ ꯕꯥꯏ ꯕꯥꯏꯗꯤ ꯍꯥꯏꯗ꯭ꯔꯕ? ꯁꯨ꯫